ꯅꯅꯥꯎꯕ ꯑꯍꯦꯟꯕꯅ ꯏꯜꯂꯛꯄꯗꯨꯗ ꯉꯥꯛꯄ ꯉꯝꯗ꯭ꯔꯗꯨꯅ ꯃꯀꯣꯛꯇꯨ ꯋꯥꯜꯗꯨꯗ ꯌꯩꯁꯤꯟꯗꯨꯅ ꯇꯞꯅ ꯏ ꯆꯦꯟꯊꯔꯛꯏ꯫ ꯑꯗꯨꯒ ꯑꯃꯨꯛ ꯑꯍꯦꯟꯕ ꯅꯅꯥꯎꯕꯒꯤ ꯃꯅꯥꯛꯇ ꯇꯞꯅ ꯊꯣꯔꯛꯇꯨꯅ ꯈꯨꯄꯥꯛꯅ ꯊꯥꯒꯦ ꯍꯥꯏꯅ ꯃꯈꯨꯠꯇꯨ ꯊꯥꯡꯒꯠꯂꯛꯄꯒ ꯀꯅꯥꯒꯨꯝꯕ ꯑꯃꯅ ꯑꯍꯦꯟꯕꯒꯤ ꯃꯈꯨꯠꯇꯨ ꯇꯥ ꯐꯥꯔꯒ ꯀꯟꯊꯣꯔꯛꯏ꯫ ꯔꯤꯁꯤ ꯃꯁꯥꯗꯨ ꯊꯛ ꯊꯛ ꯅꯤꯛꯏ꯫ ꯑꯗꯨꯒ ꯑꯍꯦꯟꯕꯗ ꯌꯦꯡꯂꯒ ꯔꯤꯁꯤꯅ, "ꯌꯥꯔꯦ꯫" ꯑꯍꯦꯟꯕ ꯔꯤꯁꯤ ꯎꯕꯗ ꯃꯁꯥꯗꯨ ꯈꯔ ꯇꯞꯊꯔꯒ ꯑꯍꯦꯟꯕꯅ, "ꯗꯥ ꯔꯤꯁꯤ, ꯃꯥꯁꯦ ꯀꯅꯥꯅꯣ?" ꯔꯤꯁꯤ ꯃꯃꯤꯠꯇꯨ ꯉꯥꯡꯁꯪ ꯉꯥꯡꯕ ꯃꯈꯩ, ꯑꯗꯨꯒ ꯈꯣꯟꯖꯦꯜꯗꯨ ꯇꯞꯅ ꯔꯤꯁꯤꯅ, "ꯑꯉꯥꯡꯁꯤꯅ ꯀꯔꯤ ꯑꯀꯥꯏꯕ ꯇꯧꯔꯒꯦ?" ꯑꯍꯦꯟꯕ ꯃꯁꯥꯗꯨ ꯃꯇꯣꯝꯇ ꯏꯀꯥꯏꯕ ꯑꯃꯨꯛꯁꯨ ꯐꯥꯎꯔꯛꯏ, ꯑꯗꯨꯒ ꯂꯠꯂꯤ ꯂꯠꯂꯤ, "ꯑꯩ ꯗꯥ ꯔꯤꯁꯤ ꯍꯣꯏꯒꯤ ꯑꯉꯥꯡꯅꯤ ꯍꯥꯏꯕ ꯈꯪꯂꯨꯗ꯭ꯔꯦ꯫" ꯔꯤꯁꯤꯅ, "ꯑꯩꯈꯣꯏ ꯑꯉꯥꯡ, ꯑꯩꯈꯣꯏ ꯃꯤ ꯃꯊꯧ ꯇꯥꯗꯤꯌꯦ꯫ ꯑꯉꯥꯡ ꯑꯁꯤꯒꯤ ꯃꯔꯥꯜ ꯀꯔꯤꯅꯣ?" ꯑꯍꯦꯟꯕ ꯋꯥꯗꯨ ꯈꯨꯝꯐꯝ ꯈꯪꯗ꯭ꯔꯗꯨꯅ ꯂꯨꯛꯊꯔꯒ ꯂꯩꯔꯤꯉꯩ ꯔꯤꯁꯤꯅ ꯅꯅꯥꯎꯕꯒꯤ ꯃꯈꯨꯠꯇꯨ ꯆꯤꯡꯂꯒ ꯑꯃꯨꯛ ꯑꯊꯣꯏꯒꯤ ꯅꯥꯛꯇ ꯄꯨꯁꯤꯜꯂꯛꯏ꯫ ꯔꯤꯁꯤꯅ, "ꯏꯇꯥꯎ, ꯑꯉꯥꯡꯁꯤꯒꯤ ꯃꯔꯥꯜ ꯀꯔꯤꯅꯣ? ꯑꯉꯥꯡꯁꯤ ꯅꯪꯒꯤꯗꯤ ꯅꯅꯥꯎ ꯅꯠꯇꯕ꯭ꯔꯥ?" ꯑꯊꯣꯏ ꯋꯥ ꯉꯥꯡꯕ ꯉꯝꯗ꯭ꯔꯗꯨꯅ ꯇꯨꯃꯤꯟꯅ ꯑꯗꯨꯃꯛ ꯂꯨꯛꯊꯔꯒ ꯂꯩ꯫ ꯑꯗꯨꯒ ꯑꯍꯦꯟꯕꯗꯤ ꯇꯟꯖꯥꯗꯨꯗ ꯇꯨꯃꯤꯟꯅ ꯆꯦꯟꯈꯤꯒꯦ ꯇꯧꯏ꯫ ꯔꯤꯁꯤ, "ꯑꯉꯥꯡ ꯑꯁꯤꯒꯤ ꯃꯔꯥꯜ ꯇꯥꯛꯂꯝꯗꯅ ꯀꯅꯥ ꯑꯃꯠꯇ ꯌꯨꯝꯁꯤꯗꯒꯤ ꯆꯠꯈꯤꯕ ꯌꯥꯔꯣꯏ꯫" ꯑꯍꯦꯟꯕ ꯊꯥꯡꯂꯝꯕ ꯈꯣꯡꯊꯥꯡꯗꯨ ꯑꯃꯨꯛ ꯂꯦꯞꯂꯒ ꯃꯃꯥꯏꯗꯨ ꯂꯨꯛꯊꯗꯨꯅ ꯑꯗꯨꯃꯛ ꯂꯩ꯫ ꯅꯅꯥꯎꯕꯗꯤ ꯃꯃꯥꯏꯗꯨ ꯂꯨꯛꯊꯔꯒ ꯀꯟꯅ ꯀꯞꯂꯤ꯫ ꯔꯤꯁꯤ, "ꯏꯇꯥꯎ, ꯇꯨꯀꯠꯆꯩ, ꯁꯦꯡꯅ ꯇꯨꯀꯠꯆꯩ꯫ ꯑꯗꯨꯛ ꯂꯨꯖꯗꯕ ꯂꯝꯆꯠ꯫ ꯑꯩꯒꯤ ꯃꯔꯨꯞꯅꯤ ꯍꯥꯏꯕꯗ ꯍꯥꯏꯅꯤꯡꯗꯦ꯫ ꯏꯇꯥꯎꯅ ꯑꯉꯥꯡ ꯑꯁꯤꯕꯨ ꯄꯨꯕꯤꯈ꯭ꯔꯒ ꯐꯨꯔ ꯐꯥꯎꯕꯗ ꯌꯦꯡꯗꯨꯅ ꯂꯩꯕ ꯉꯝꯕꯁꯤꯕꯨ ꯏꯇꯥꯎ, ꯏꯇꯥꯎꯃꯨꯛ ꯄꯨꯛꯆꯦꯜ ꯆꯥꯎꯕ ꯑꯩ ꯊꯦꯡꯅꯗ꯭ꯔꯤ꯫" ꯑꯊꯣꯏꯒ ꯑꯍꯦꯟꯕꯒꯗꯨ ꯃꯤ ꯑꯇꯣꯞꯄ ꯑꯣꯏꯔꯗꯤ ꯉꯁꯥꯏꯅ ꯇꯣꯏꯔꯗꯧꯅꯤ꯫ ꯑꯗꯨꯕꯨ ꯃꯔꯨꯞꯀꯤ ꯃꯃꯥꯏ ꯌꯦꯡꯂꯒ ꯔꯤꯁꯤ ꯃꯁꯥꯗꯨ ꯐꯥꯊꯖꯩ꯫ ꯌꯨꯝ ꯌꯧꯔꯒ ꯅꯅꯥꯎꯕꯕꯨꯁꯨ ꯐꯖꯅ ꯒ꯭ꯌꯥꯟ ꯇꯥꯍꯜꯂꯒꯦ ꯍꯥꯏꯅ ꯔꯤꯁꯤ ꯃꯕꯨꯛꯅꯤꯡꯗ ꯈꯜꯂꯤ꯫ ꯔꯤꯁꯤ ꯅꯅꯥꯎꯕꯒꯤ ꯃꯈꯨꯠꯇꯨ ꯆꯤꯡꯊꯣꯛꯇꯨꯅ ꯊꯣꯔꯛꯏ꯫ ꯅꯅꯥꯎꯕ ꯑꯊꯣꯏꯗ ꯄꯦꯟꯗꯅ ꯑꯊꯣꯏꯗ ꯍꯟꯅ ꯍꯟꯅ ꯌꯦꯡꯗꯨꯅ ꯔꯤꯁꯤꯅ ꯆꯤꯡꯂꯤꯕ ꯃꯥꯏꯀꯩꯗꯨꯗ ꯃꯇꯨꯡ ꯑꯁꯨꯝ ꯏꯟꯅꯔꯛꯏ꯫ ꯑꯗꯨꯕꯨ ꯑꯍꯦꯟꯕꯒꯤ ꯃꯄꯥ ꯍꯦꯛ ꯌꯧꯕꯒ ꯅꯅꯥꯎꯕ ꯔꯤꯁꯤꯅ ꯆꯤꯡꯂꯤꯕ ꯃꯈꯨꯠꯇꯨ ꯀꯟꯊꯣꯛꯑꯒ ꯑꯍꯦꯟꯕꯒꯤ ꯅꯥꯛꯇ ꯆꯪꯁꯤꯜꯂꯛꯇꯨꯅ ꯑꯍꯦꯟꯕꯗ ꯈꯨꯄꯥꯛꯅ ꯊꯥꯖꯤꯜꯂꯤ꯫ ꯅꯅꯥꯎꯕꯅ, "ꯑꯆꯨꯝ ꯑꯔꯥꯟ ꯊꯤꯗꯣꯛꯑꯒ ꯅꯈꯣꯡꯗꯣ ꯊꯥꯡꯉꯨ ꯈꯪꯉꯕ? ꯑꯍꯜ ꯑꯃꯁꯨ ꯑꯣꯏꯔꯤꯕ, ꯁꯤꯟꯐꯝ ꯑꯃ ꯄꯥꯏꯔꯒ ꯑꯗꯨꯛ ꯂꯨꯖꯗꯕ꯫ ꯊꯨꯏ, ꯇꯨꯀꯠꯆꯩꯌꯦ꯫" ꯔꯤꯁꯤꯗꯤ ꯃꯄꯨꯛꯅꯤꯡꯗ ꯍꯔꯥꯎꯔꯤ꯫ ꯈꯔꯒ ꯐꯨꯖꯅꯨ ꯍꯥꯏꯕꯅꯤ, ꯑꯗꯨꯕꯨ ꯐꯖꯗꯕꯅꯤꯅ ꯃꯇꯧꯗꯨꯗ ꯈꯥꯝꯂꯒ ꯅꯅꯥꯎꯕꯕꯨ ꯆꯤꯡꯗꯨꯅ ꯄꯨꯈꯤ꯫ ꯔꯤꯁꯤ ꯋꯥ ꯉꯥꯡꯗꯦ, ꯒꯥꯔꯤꯗꯨ ꯊꯧꯔꯤ꯫ ꯅꯅꯥꯎꯕ ꯔꯤꯁꯤꯒꯤ ꯃꯅꯤꯡꯗ ꯇꯣꯡꯅ ꯇꯣꯡꯅ ꯔꯤꯁꯤꯗ ꯆꯦꯠꯅ ꯀꯣꯜꯂꯒ ꯃꯃꯥꯏꯗꯨꯅ ꯔꯤꯁꯤꯒꯤ ꯂꯦꯡꯕꯥꯟꯗ ꯊꯝꯂꯒ, "ꯅꯅꯥꯎꯕ, ꯇꯥꯃꯣ, ꯑꯩ ꯌꯥꯝꯅ ꯂꯥꯟꯈ꯭ꯔꯦ꯫" ꯔꯤꯁꯤ ꯃꯄꯨꯛꯅꯤꯡꯗꯗꯤ ꯍꯔꯥꯎꯕꯅ ꯑꯗꯨꯛꯀꯤ ꯃꯇꯤꯛ ꯂꯣꯏꯈ꯭ꯔꯦ꯫ ꯑꯗꯨꯒ ꯀꯣꯜꯂꯤꯕ ꯅꯅꯥꯎꯕꯒꯤ ꯃꯈꯨꯠꯇꯨꯗ ꯅꯥꯜꯂꯒ ꯔꯤꯁꯤꯅ, "ꯅꯥꯎ, ꯀꯞꯀꯅꯨ꯫ ꯅꯨꯄꯥꯗꯤ ꯀꯞꯀꯗꯕ ꯅꯠꯇꯤꯌꯦ꯫" ꯅꯅꯥꯎꯕ ꯀꯞꯂꯔꯛꯏ꯫ ꯑꯁꯨꯝꯅ ꯅꯨꯃꯤꯗꯥꯡꯒꯤ ꯃꯇꯝ ꯑꯣꯏꯔꯗꯨꯅ ꯆꯥꯛ ꯇꯣꯛꯂꯕ ꯃꯇꯨꯡ ꯍꯤꯞꯄ ꯆꯪꯅꯔꯛꯏ꯫ ꯅꯅꯥꯎꯕꯗꯤ ꯆꯥꯛꯁꯨ ꯀꯌꯥ ꯆꯥꯈꯤꯗꯦ꯫ ꯃꯥꯒꯤ ꯀꯥꯗ ꯁꯨꯠ ꯁꯨꯠ ꯀꯞꯇꯨꯅ ꯂꯩꯔꯤ꯫ ꯔꯤꯁꯤ ꯇꯨꯝꯂꯝꯗꯥꯏꯒꯤ ꯃꯁꯥꯗꯨ ꯏꯔꯨꯖꯊꯣꯛꯎꯕꯒꯤ ꯇꯥꯋꯦꯜ ꯑꯃ ꯁꯦꯠꯂꯒ ꯃꯀꯣꯛꯇꯨ ꯇꯩꯊꯣꯛ ꯇꯩꯊꯣꯛꯇꯨꯅ ꯊꯣꯔꯛꯄꯅꯤ꯫ ꯅꯅꯥꯎꯕ ꯂꯩꯔꯝꯗꯕꯗꯨꯗ ꯅꯅꯥꯎꯕꯒꯤ ꯀꯥꯗ ꯆꯪꯂꯛꯏ꯫ ꯔꯤꯁꯤ, "ꯅꯥꯎ, ꯁꯤꯗ ꯇꯨꯝꯂꯒꯦ ꯍꯥꯏꯕ꯭ꯔꯣ? ꯇꯥꯃꯣꯒ ꯇꯤꯚꯤ ꯉꯥꯏꯍꯥꯛ ꯌꯦꯡꯉꯨꯈꯤꯁꯤ ꯂꯥꯛꯑꯣ꯫" ꯅꯅꯥꯎꯕꯗꯤ ꯔꯤꯁꯤ ꯆꯪꯂꯛꯄꯗꯨꯗ ꯃꯄꯤꯗꯨ ꯂꯣꯟꯅ ꯇꯩꯊꯣꯛꯑꯒ ꯀꯞꯇꯕ ꯁꯥꯗꯨꯅ, "ꯇꯥꯃꯣ, ꯑꯩ ꯉꯁꯤꯗꯤ ꯌꯦꯡꯂꯔꯣꯏꯒꯦꯗ꯫ ꯇꯥꯃꯣꯁꯨ ꯄꯣꯊꯥꯕꯤꯔꯨꯔꯣ꯫" ꯔꯤꯁꯤ ꯅꯅꯥꯎꯕ ꯃꯊꯋꯥꯏ ꯅꯨꯡꯉꯥꯏꯇ꯭ꯔꯦ ꯍꯥꯏꯕ ꯈꯪꯂꯗꯨꯅ ꯅꯅꯥꯎꯕꯒꯤ ꯄꯨꯛꯆꯦꯞꯇ ꯇꯤꯀꯤ ꯇꯤꯀꯤ ꯍꯣꯠꯂꯛꯏ꯫ ꯔꯤꯁꯤꯅ, "ꯂꯥꯛꯀꯦꯔꯥ ꯂꯥꯛꯑꯣꯏꯔꯥ?" ꯅꯅꯥꯎꯕꯅ, "ꯑꯌꯥ, ꯇꯨꯀꯠꯆꯩꯀꯣ ꯇꯥꯃꯣ, ꯇꯧꯔꯛꯀꯅꯣ ꯍꯥꯏꯕ꯫" ꯔꯤꯁꯤ, "ꯀꯔꯤꯒꯤ ꯇꯨꯀꯠꯆꯕ? ꯍꯥ? ꯀꯔꯤꯒꯤ ꯇꯨꯀꯠꯆꯕ?" ꯅꯅꯥꯎꯕ, "ꯑꯁ, ꯇꯥꯃꯣ, ꯅꯨꯡꯉꯥꯏꯇꯦꯀꯣ, ꯇꯧꯔꯛꯀꯅꯨ ꯍꯥꯏꯕꯅꯤꯀꯣ꯫" ꯔꯤꯁꯤ ꯅꯅꯥꯎꯕꯅ ꯍꯥꯏꯔꯤꯕ ꯋꯥꯗꯨ ꯇꯥꯁꯤꯟꯅꯗꯕ ꯃꯈꯩ ꯑꯗꯨꯝ ꯍꯣꯠꯇꯨꯅ ꯂꯩꯔꯤ꯫ ꯅꯅꯥꯎꯕꯁꯨ ꯍꯟꯗꯛꯇꯤ ꯈꯥꯡꯕ ꯉꯝꯗ꯭ꯔꯗꯨꯅ ꯀꯟꯅ ꯅꯣꯛꯂꯒ ꯐꯟ ꯐꯟ ꯆꯣꯡꯂꯗꯨꯅ ꯅꯣꯛꯂꯒ ꯃꯁꯥꯗꯨ ꯊꯦꯛꯇꯨꯅ ꯀꯣꯏꯂꯩ ꯂꯩꯔꯤ꯫ ꯔꯤꯁꯤꯁꯨ ꯅꯅꯥꯎꯕꯅ ꯅꯣꯛꯂꯛꯄꯗꯨꯗ ꯍꯦꯟꯅ ꯑꯃꯨꯛꯀ ꯍꯦꯟꯖꯤꯜꯂꯛꯏ꯫ ꯅꯅꯥꯎꯕꯁꯨ ꯔꯤꯁꯤꯗ ꯃꯈꯨꯠꯇꯨ ꯂꯥꯝꯂꯒ ꯇꯤꯀꯤ ꯇꯤꯀꯤ ꯍꯣꯠꯅꯕ ꯍꯥꯏꯗꯨꯅ ꯂꯥꯝꯃꯛꯏ꯫ ꯔꯤꯁꯤꯁꯨ ꯑꯗꯨꯃꯛ ꯅꯅꯥꯎꯕꯕꯨ ꯇꯥꯟꯅꯗꯨꯅ ꯇꯤꯀꯤ ꯇꯤꯀꯤ ꯍꯣꯠꯂꯗꯨꯅ ꯅꯣꯛꯃꯤꯟꯅꯔꯤ꯫ ꯔꯤꯁꯤ ꯅꯅꯥꯎꯕꯅ ꯇꯤꯀꯤ ꯇꯤꯀꯤ ꯍꯣꯠꯄꯗ ꯐꯪꯗꯅꯕ ꯍꯥꯏꯗꯨꯅ ꯃꯁꯥꯗꯨ ꯂꯦꯞꯈꯠꯂꯛꯄꯗ ꯔꯤꯁꯤꯒꯤ ꯇꯥꯋꯦꯜꯗꯨ ꯅꯥꯟꯊꯔꯛꯏ꯫ ꯅꯅꯥꯎꯕ ꯔꯤꯁꯤꯗ ꯌꯦꯡꯂꯝꯕꯗꯒꯤ ꯃꯃꯤꯠꯇꯨ ꯎꯏꯁꯤꯜꯂꯒ ꯅꯣꯛꯂꯛꯏ꯫ ꯔꯤꯁꯤ ꯇꯥꯋꯦꯜꯗꯨ ꯐꯠ ꯈꯣꯝꯒꯠꯂꯒ ꯑꯃꯨꯛ ꯁꯤꯠꯆꯤꯜꯂꯤ꯫ ꯑꯗꯨꯒ ꯃꯈ꯭ꯋꯥꯡꯒꯗꯨ ꯃꯦꯠꯂꯒ ꯔꯤꯁꯤꯅ, "ꯐꯔꯤꯅꯤ ꯁꯤ ꯑꯣꯏꯗꯤ꯫ ꯌꯥꯔꯕ ꯅꯠꯇ꯭ꯔꯣ? ꯅꯪꯅ ꯉꯁꯥꯏꯗꯩ ꯄꯥꯝꯃꯤꯁꯦ ꯁꯤꯁꯤꯅꯦꯕ, ꯍꯥ? ꯃꯤꯅ ꯑꯃꯨꯛꯇꯪ ꯍꯥꯏꯕꯗ ꯀꯣꯛ ꯌꯥꯗꯕ꯫ ꯐꯔꯤꯅꯤ ꯁꯤ ꯑꯣꯏꯗꯤ꯫" ꯑꯁꯤ ꯍꯥꯏꯔꯝꯃꯒ ꯏꯀꯥꯏꯔꯗꯨꯅ ꯔꯤꯁꯤꯗꯨ ꯀꯥꯗꯨꯗꯒꯤ ꯄꯞ ꯄꯞ ꯊꯣꯛꯈꯤꯔꯝꯃꯤ꯫ ꯅꯅꯥꯎꯕ ꯅꯣꯛꯂꯝꯕꯗꯒꯤ ꯑꯃꯨꯛ ꯋꯥꯈꯜ ꯑꯃꯗ ꯇꯨꯃꯤꯟꯅ ꯃꯪꯗꯨꯅ ꯂꯩꯈꯤ꯫ ꯑꯁꯨꯝꯅ ꯅꯨꯃꯤꯗꯥꯡꯒꯤ ꯃꯇꯝꯗꯨ ꯍꯧꯈꯤꯗꯨꯅ ꯑꯌꯨꯛꯀꯤ ꯃꯇꯝ ꯑꯣꯏꯔꯔꯦ꯫ ꯏꯃꯨꯡꯒꯤ ꯃꯤꯄꯨꯝ ꯈꯨꯗꯤꯡꯃꯛ ꯃꯥꯒꯤ ꯃꯥꯒꯤ ꯊꯕꯛ ꯃꯥꯏꯄꯨꯅꯅ ꯑꯗꯨꯃꯛ ꯇꯧꯅꯔꯤ꯫ ꯔꯤꯁꯤꯁꯨ ꯃꯥꯒꯤ ꯌꯣꯠ ꯁꯥꯟꯅꯐꯝꯗ ꯑꯗꯨꯃꯛ ꯁꯥꯟꯅꯔꯤ꯫ ꯊꯣꯏꯕꯤ ꯃꯆꯥꯒꯤ ꯌꯣꯠ ꯁꯥꯟꯅꯐꯝꯗꯨꯗ ꯆꯪꯂꯛꯇꯨꯅ ꯊꯣꯏꯕꯤꯅ, "ꯏꯕꯨꯡꯉꯣ, ꯅꯪꯒꯤ ꯅꯐꯤ ꯅꯔꯣꯟꯗꯣ ꯏꯃꯥꯅ ꯅꯪꯒꯤ ꯀꯥꯗ ꯊꯝꯕꯤꯔꯝꯃꯕꯅꯤ꯫ ꯏꯃꯥꯅ ꯆꯥꯛꯁꯨ ꯂꯣꯏꯔꯕꯅꯤ꯫ ꯅꯅꯥꯎꯒꯤ ꯁ꯭ꯀꯨꯜꯗꯨꯅ ꯀꯅꯥꯅ ꯊꯤꯟꯗꯣꯔꯤꯅꯣ?" ꯔꯤꯁꯤ, "ꯃꯥ, ꯌꯥꯅꯤꯌꯦ꯫ ꯉꯁꯤꯒꯤꯗꯤ ꯑꯩꯈꯣꯏ ꯅꯥꯎꯒ ꯑꯗꯨꯝ ꯆꯠꯈ꯭ꯔꯒꯦ꯫ ꯑꯗꯣ ꯍꯜꯂꯛꯄꯗꯗꯤ ꯇꯝꯕ ꯉꯝꯗꯦ꯫ ꯕꯕꯥꯅ ꯑꯗꯨꯝ ꯂꯧꯔꯨꯔꯖꯅꯤ꯫" ꯊꯣꯏꯕꯤꯅ, "ꯑꯣ, ꯐꯔꯦ ꯐꯔꯦ, ꯑꯗꯨꯗꯤ ꯅꯅꯥꯎꯁꯨ ꯁ꯭ꯀꯨꯜ ꯑꯍꯥꯟꯕ ꯀꯥꯕꯅꯤꯅ ꯏꯔꯨꯖ ꯃꯥꯏꯊꯖꯅꯕ ꯇꯧꯍꯧꯔꯕꯅꯤ꯫ ꯅꯪꯁꯨ ꯀꯨꯝꯊꯔꯛꯑꯣꯀꯣ꯫" ꯑꯁꯨꯝꯅ ꯅꯅꯥꯎꯕ ꯁ꯭ꯀꯨꯜ ꯂꯣꯏꯁꯤꯟꯕ ꯂꯣꯏꯔꯗꯨꯅ ꯕꯦꯒꯇꯨ ꯅꯪꯒꯜꯗ ꯄꯣꯁꯤꯜꯂꯒ ꯃꯤꯡꯁꯦꯜ ꯃꯃꯥꯡꯗꯨꯗ ꯃꯃꯥꯡ ꯑꯃꯨꯛ ꯑꯣꯟꯁꯤꯜ, ꯃꯅꯤꯡ ꯑꯃꯨꯛ ꯑꯣꯟꯁꯤꯜ, ꯑꯁꯨꯝꯅ ꯃꯥꯏꯀꯩ ꯈꯨꯗꯤꯡ ꯑꯣꯟ ꯑꯣꯟꯗꯨꯅ ꯌꯦꯡꯂꯤ꯫ ꯑꯗꯨꯒ ꯃꯆꯤꯜꯗꯁꯨ ꯑꯃꯨꯛ ꯃꯨꯔꯨꯝ ꯃꯨꯔꯨꯝ ꯁꯣꯜꯂꯤ꯫ ꯅꯅꯥꯎꯕꯅ, "ꯏꯁ, ꯑꯩꯁꯦ ꯐꯗꯤ ꯐꯖꯔꯤꯕ ꯖꯥꯠꯅꯤꯀꯣ꯫ ꯉꯍꯥꯟꯈꯩꯒꯤ ꯅꯅꯥꯎꯕꯅ ꯈꯣꯡꯒ꯭ꯔꯥꯎ ꯁꯦꯒꯥꯏꯕ ꯁꯦꯠꯄ, ꯂꯥꯏꯔ ꯆꯨꯗꯠꯅꯕ ꯑꯣꯏꯕꯒꯤ ꯊꯤꯕ ꯋꯥꯅꯤꯗ꯫ ꯍꯧꯖꯤꯛꯅ ꯑꯁ, ꯈꯪꯗ꯭ꯔꯤꯗ, ꯐꯗꯤ ꯐꯖꯔꯦꯍꯦ ꯑꯩꯁꯦ ꯌꯥꯝꯅ꯫" ꯑꯁꯨꯝꯅ ꯔꯤꯁꯤ ꯀꯣꯟꯌꯥꯏ ꯐꯖꯅ ꯇꯛꯂꯕ ꯐꯤꯖꯣꯜꯁꯤꯡꯗꯨ ꯁꯦꯠꯆꯤꯜꯂꯒ ꯃꯅꯝ ꯅꯨꯡꯁꯤꯅꯕ ꯍꯥꯏꯗꯨꯅ ꯄꯔꯐ꯭ꯌꯨꯝꯒꯥꯗꯨ ꯆꯥꯏꯁꯤꯜꯂꯤ꯫ ꯑꯗꯨꯒ ꯃꯤꯡꯁꯦꯜ ꯃꯃꯥꯡꯗ ꯁꯝꯆꯦꯠ ꯑꯃ ꯄꯥꯏꯔꯒ ꯇꯦꯟꯇ꯭ꯔꯤꯛ ꯇꯦꯟꯅ ꯀꯛꯑꯕ ꯇꯥꯡꯂꯞ ꯇꯧꯕ ꯆꯤꯔꯥꯏꯗꯨꯗ ꯑꯃꯨꯛ ꯏꯁꯩꯒ ꯉꯪꯂꯒ, "ꯂꯤꯔꯈꯣ ꯋꯥꯔꯤ, ꯇꯝꯂꯈꯣ ꯃꯄꯥꯎ, ꯂꯥ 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 ꯂꯥ꯫" ꯑꯁ, ꯔꯤꯁꯤ, ꯅꯪꯁꯦ ꯐꯗꯤ ꯐꯖꯔꯦꯕꯣ꯫ ꯑꯗꯨꯕꯨ ꯑꯁꯨꯛ ꯐꯖꯕ ꯅꯪꯅ ꯍꯧꯖꯤꯛ ꯐꯥꯎꯕ ꯅꯇꯨ ꯊꯤꯕ ꯈꯪꯗꯅ ꯂꯩꯔꯤꯁꯦ, ꯑꯁꯤꯅꯤꯅꯦ ꯑꯩꯅ ꯋꯥꯕꯤꯔꯤꯁꯤ꯫ ꯑꯁꯤ ꯍꯥꯏꯔꯝꯃꯒ ꯃꯤꯡꯁꯦꯜꯗꯨꯗ ꯌꯦꯡꯂꯒ ꯃꯆꯤꯜꯗꯨ ꯅꯥꯀꯜ ꯑꯃꯗ ꯍꯥꯏꯐꯦꯠ ꯆꯤꯡꯂꯒ ꯃꯃꯤꯠ ꯅꯥꯝꯃꯁꯨ ꯍꯥꯏꯐꯦꯠ ꯎꯏꯁꯤꯜꯂꯤ꯫ ꯃꯈꯨꯠ ꯅꯥꯝꯃꯅ ꯐꯨꯔꯤꯠꯈꯥꯎ ꯍꯥꯞꯂꯒ, ꯃꯈꯨꯠ ꯅꯥꯝꯃꯅ ꯈꯨꯅꯥꯎꯕꯤꯒ ꯈꯨꯅꯤꯡꯊꯧꯒꯗꯨ ꯀꯣꯟꯁꯤꯜꯂꯒ ꯑꯃꯨꯛ ꯅꯣꯡꯃꯩ ꯀꯥꯞꯄꯒꯤ ꯃꯑꯣꯡꯗ ꯋꯥꯟꯁꯨ ꯇꯧꯁꯤꯜꯂꯝꯃꯒ ꯊꯣꯔꯛꯏ꯫ ꯅꯅꯥꯎꯕ ꯊꯣꯔꯛꯄꯒ ꯔꯤꯁꯤꯁꯨ ꯊꯣꯛꯂꯛꯄꯒ ꯃꯄꯥꯗꯨ ꯆꯥꯟꯅꯗꯨꯅ ꯑꯃꯨꯛ ꯑꯅꯤꯗꯨ ꯃꯀꯣꯛ ꯌꯩꯁꯤꯜꯂꯤ꯫ ꯑꯅꯤꯃꯛ ꯃꯈꯨꯠꯇꯨ ꯃꯀꯣꯛꯇ ꯅꯥꯜꯂꯒ ꯑꯃꯨꯛꯇ ꯑꯅꯤꯃꯛ, "ꯑꯌꯣ!" ꯔꯤꯁꯤꯁꯨ ꯅꯅꯥꯎꯕꯗ ꯌꯦꯡꯂꯛꯏ꯫ ꯅꯅꯥꯎꯕꯁꯨ ꯑꯗꯨꯃꯉꯥꯏ ꯔꯤꯁꯤꯗ ꯑꯗꯨꯃꯛ ꯌꯦꯡꯂꯤ꯫ ꯃꯄꯨꯛꯅꯤꯡꯗ ꯃꯣꯏ ꯑꯅꯤꯃꯛ ꯔꯤꯁꯤꯅ, "ꯏꯃꯥꯏ, ꯃꯁꯛꯁꯤꯗꯤ ꯉꯥꯎꯔꯦꯍꯦ꯫ ꯉꯍꯥꯟ ꯃꯈꯩ ꯅꯨꯡꯁꯤꯕ ꯃꯁꯛꯁꯤꯗꯒꯤ ꯁ꯭ꯀꯨꯜꯒꯤ ꯐꯤꯖꯣꯜꯒ ꯁꯦꯠꯆꯤꯟꯕꯁꯤꯅ ꯑꯃꯨꯛꯀ ꯍꯦꯟꯅ ꯃꯒꯨꯟ ꯍꯥꯞꯂꯦꯃꯦ꯫ ꯑꯁ, ꯅꯨꯡꯁꯤꯃꯟꯗꯅ ꯆꯞꯈꯥꯏꯔꯒ ꯍꯥꯠꯇꯣꯛꯅꯤꯡꯕ ꯍꯥꯏꯕꯗꯣ ꯌꯧꯔꯦꯃꯦ ꯇꯧꯔꯤꯁꯦ꯫ ꯑꯩꯅ ꯅꯨꯡꯁꯤꯔꯤꯁꯤꯒ ꯃꯥꯅꯗꯤ ꯑꯁꯣꯝꯗ ꯃꯌꯥꯝꯕꯅꯤ ꯈꯜꯂꯝꯗꯣꯏꯅꯤꯀꯣ꯫ ꯑꯁ, ꯀꯃꯥꯏꯅ ꯇꯧꯗꯣꯏꯅꯣ ꯍꯥꯏꯕꯅꯤ ꯁꯤꯕꯨ? ꯁꯤꯕꯨ ꯑꯩꯕꯨ, ꯑꯁ꯫" ꯅꯅꯥꯎꯕꯅ, "ꯏꯃꯥ, ꯄꯣꯁ ꯈꯨꯇꯥꯁꯤꯗꯤ꯫ ꯑꯁ, ꯉꯍꯥꯟ ꯃꯈꯩ ꯅꯨꯄꯥ ꯊꯣꯛꯄꯗꯒꯤ ꯉꯁꯤꯅ ꯑꯃꯨꯛꯀ ꯍꯦꯜꯂꯦꯃꯦ ꯇꯧꯔꯤꯁꯦ꯫ ꯐꯤꯖꯣꯜ ꯑꯁꯤꯒ ꯊꯋꯥꯟꯃꯤꯆꯥꯛ ꯑꯍꯨꯝꯒ ꯅꯞꯄꯦꯃꯦ ꯐꯨꯔꯤꯠꯁꯤꯗ꯫ ꯑꯩ ꯉꯥꯎꯔꯒ ꯆꯠꯇꯧꯔꯦꯗ꯫ ꯑꯇꯣꯞꯄ ꯑꯣꯏꯔꯝꯃꯗꯤ ꯐꯒꯗꯕꯅꯤꯀꯣ꯫ ꯄꯣꯛꯃꯤꯟꯅꯕ ꯏꯌꯥꯝꯕꯁꯨ ꯅꯠꯇꯦ꯫ ꯀꯣꯏꯒꯦꯒ ꯍꯥꯏꯔꯛꯑꯗꯤ, ꯏꯃꯥꯎ, ꯑꯩꯗꯤ ꯁꯤꯔꯦꯗ꯫" ꯑꯅꯤꯗꯨ ꯉꯥꯏꯍꯥꯛ ꯃꯤꯆꯥꯟꯅꯩ꯫ ꯔꯤꯁꯤ, "ꯐꯖꯅ ꯌꯦꯡꯂꯒ ꯊꯣꯔꯛꯄ ꯌꯥꯗ꯭ꯔꯣ?" ꯅꯅꯥꯎꯕ, ꯇꯥꯃꯣꯅ ꯊꯦꯡꯖꯤꯜꯂꯛꯑꯒ, "ꯑꯩꯉꯣꯟꯗꯒ ꯑꯃꯨꯛ ꯇꯥꯏꯅꯗꯅ꯫" ꯔꯤꯁꯤ, ꯍꯟꯗꯛꯇꯤ ꯅꯅꯥꯎꯕꯒꯤ ꯂꯦꯡꯕꯥꯟꯗꯨꯗ ꯃꯈꯨꯠꯇꯨ ꯊꯝꯂꯒ ꯅꯅꯥꯎꯕꯗ ꯌꯦꯡꯂꯒ, "ꯔꯤꯁꯤ, ꯔꯤꯁꯤꯅꯥ, ꯂꯥꯛꯑꯣ, ꯇꯥꯃꯣꯁꯨ ꯊꯦꯡꯂꯦ, ꯍꯣꯔꯦꯟ ꯁꯨꯇꯤꯗꯤ ꯕꯕꯥꯅ ꯂꯧꯕ ꯂꯥꯛꯆꯔꯖꯅꯤ꯫" ꯅꯅꯥꯎꯕꯁꯨ ꯔꯤꯁꯤꯒꯤ ꯃꯇꯨꯡꯗ ꯅꯣꯛꯃꯤ ꯅꯣꯛꯃꯤ ꯏꯟꯅꯔꯛꯏ꯫ ꯑꯁꯨꯝꯅ ꯔꯤꯁꯤ ꯃꯥꯒꯤ ꯕꯨꯂꯦꯠꯇꯨ ꯏꯟꯊꯣꯔꯛꯏ꯫ ꯅꯅꯥꯎꯕꯅ, "ꯑꯦ, ꯁꯤꯗ ꯆꯠꯇꯣꯏꯔꯥ ꯍꯥꯏꯁꯦ?" ꯔꯤꯁꯤꯅ, "ꯎꯝ꯫" ꯅꯅꯥꯎꯕ, "ꯑꯁ, ꯇꯜꯂꯦꯕꯣ꯫" ꯔꯤꯁꯤꯗꯤ ꯀꯥꯈꯠꯈ꯭ꯔꯦ꯫ ꯑꯗꯨꯒ ꯔꯤꯁꯤꯒꯤ ꯃꯉꯛꯇꯨ ꯇꯨꯡꯂꯣꯝꯗ ꯍꯥꯏꯐꯦꯠ ꯏꯟꯊꯣꯛꯑꯒ ꯔꯤꯁꯤꯅ, "ꯂꯩꯍꯧꯔꯒꯦꯔꯣ? ꯑꯆꯧꯕꯗ ꯆꯠꯅꯤꯡꯉꯒꯅ ꯕꯕꯥꯗ ꯊꯤꯜꯍꯜꯂꯒꯦꯔꯣ?" ꯅꯅꯥꯎꯕ, "ꯎꯝ꯫" ꯔꯤꯁꯤ ꯋꯥꯍꯩꯗꯨ ꯍꯥꯏꯔꯒ ꯅꯅꯥꯎꯕꯗꯨ ꯒꯥꯔꯤꯗ ꯆꯣꯡꯈꯠꯂꯛꯀꯗ꯭ꯔꯥ ꯍꯥꯏꯅ ꯈꯟꯕꯅꯤ꯫ ꯑꯗꯨꯕꯨ ꯅꯅꯥꯎꯕꯅꯒ ꯎꯝꯒ ꯍꯥꯏꯔꯛꯄꯗꯨꯗ ꯔꯤꯁꯤ ꯃꯄꯨꯛꯅꯤꯡꯗ ꯃꯇꯣꯝꯇ ꯈꯜꯂꯤ꯫ ꯔꯤꯁꯤꯅ, "ꯀꯌꯥꯗ ꯅꯨꯡꯉꯥꯏꯕ ꯄꯥꯝꯂꯤꯕꯅꯣ ꯌꯦꯡꯉꯣꯕ꯫ ꯑꯩꯅꯗꯤ ꯃꯥꯒ ꯅꯛꯅ ꯇꯣꯡꯅꯕꯅꯦ ꯍꯥꯏꯗꯨꯅ ꯒꯥꯔꯤ ꯃꯆꯥꯁꯤ ꯊꯑꯣꯏꯀꯩꯒ ꯏꯟꯊꯣꯔꯛꯏꯕ꯫ ꯍꯥꯏ, ꯔꯤꯁꯤ, ꯅꯨꯄꯥ ꯊꯣꯛꯎ ꯀꯩꯗꯧꯕꯒꯦ? ꯑꯉꯥꯡꯁꯤꯅ ꯉꯝꯍꯟꯒꯅꯨꯕ꯫" ꯔꯤꯁꯤ ꯅꯅꯥꯎꯕꯅ ꯒꯥꯔꯤꯗ ꯀꯥꯈꯠꯂꯛꯇꯕꯗꯨꯗ ꯔꯤꯁꯤꯗꯨ ꯑꯃꯨꯛ ꯀꯨꯝꯊꯔꯛꯑꯒ ꯂꯦꯞꯂꯤꯕ ꯅꯅꯥꯎꯕꯒꯤ ꯇꯨꯡꯗꯒꯤ ꯀꯣꯜꯂꯒ ꯒꯥꯔꯤ ꯃꯊꯛꯇ ꯊꯥꯡꯒꯠꯂꯛꯏ꯫ ꯀꯔꯝꯅ ꯀꯝꯗꯧꯅ ꯊꯥꯡꯒꯠꯂꯛꯈꯤꯕꯅꯣ ꯍꯥꯏꯕꯁꯨ ꯌꯦꯡꯅ ꯌꯦꯡꯅ ꯑꯗꯨꯃꯛ ꯈꯪꯍꯧꯗ꯭ꯔꯦ꯫ ꯅꯅꯥꯎꯕꯁꯨ ꯁꯣꯝꯗ ꯃꯄꯨꯛꯅꯤꯡꯗ ꯈꯜꯂꯤ, ꯃꯆꯤꯜꯒ ꯑꯗꯨ ꯇꯨꯝꯊꯣꯛꯑꯒ ꯃꯨꯔꯨꯝ ꯃꯨꯔꯨꯝ ꯁꯣꯜꯂꯤ, ꯂꯧꯁꯤꯟꯐꯝꯁꯨ ꯈꯪꯗꯕ ꯋꯥꯍꯩꯅ꯫ ꯅꯅꯥꯎꯕ, "ꯀꯩꯅꯣ ꯈꯪꯗꯦꯃꯦ, ꯑꯩꯅꯗꯤ ꯁꯣꯝꯗ ꯃꯥꯕꯨ ꯎꯔꯒ ꯑꯁꯨꯝ ꯑꯁꯨꯝ ꯅꯨꯡꯁꯤꯕ ꯍꯦꯜꯂꯛꯏꯕ, ꯑꯗꯨꯒ ꯃꯥꯒ ꯆꯠꯃꯤꯟꯅꯅꯤꯡꯗ꯭ꯔꯤꯅꯦ ꯍꯥꯏꯕꯁꯦ ꯃꯥꯅꯗꯤ ꯈꯪꯗꯦꯕ꯫" ꯔꯤꯁꯤꯁꯨ ꯒꯥꯔꯤꯗꯨ ꯀꯥꯈꯠꯂꯛꯇꯨꯅ ꯊꯧꯕ ꯍꯧꯏ꯫ ꯈꯔ ꯁꯥꯡꯅ ꯊꯧꯔꯛꯂꯕꯅꯤ, ꯑꯗꯨꯕꯨ ꯔꯤꯁꯤꯅ ꯈꯜꯂꯨꯕ ꯃꯌꯥꯝꯗꯨ ꯅꯅꯥꯎꯕꯅ ꯁꯨꯡꯇꯧ ꯇꯧꯔꯛꯇꯕꯗꯨꯗ ꯃꯄꯨꯛꯅꯤꯡꯗ ꯃꯇꯣꯝꯇ ꯑꯁꯨꯝꯅ ꯁꯣꯜꯂꯤ꯫ ꯔꯤꯁꯤ, "ꯀꯔꯤ ꯑꯉꯥꯡꯅꯣ? ꯏꯅꯥꯛꯇ ꯅꯛꯁꯤꯜꯂꯒ ꯇꯣꯡꯅꯕꯅꯦꯅ ꯒꯥꯔꯤ ꯃꯆꯥꯁꯤꯗꯒ ꯂꯥꯛꯑꯒ ꯉꯍꯥꯟꯈꯩꯗꯒꯤ ꯍꯦꯟꯅ ꯂꯥꯞꯊꯣꯛꯑꯒ ꯇꯣꯡꯉꯦ ꯃꯁꯤꯕꯣ꯫ ꯐꯨꯅꯤꯡꯈ꯭ꯔꯦꯗ꯫ ꯃꯈꯨꯠ ꯃꯆꯥꯁꯤꯅꯒ ꯀꯣꯜꯂꯛꯄꯗꯣ ꯅꯨꯡꯁꯤꯕꯅꯤꯗ꯫" ꯅꯅꯥꯎꯕꯁꯨ ꯁꯣꯝꯗ, "ꯃꯥꯒ ꯅꯛꯁꯤꯟꯅꯔꯒ ꯏꯁꯥꯁꯦ ꯂꯩꯐꯝ ꯈꯪꯗꯦ, ꯀꯣꯜꯂꯔꯁꯨ ꯉꯥꯡꯂꯛꯀꯗ꯭ꯔꯅ ꯀꯤꯖꯩꯅꯦ꯫ ꯀꯣꯟꯗꯤ ꯌꯥꯝꯅ ꯀꯣꯟꯅꯤꯡꯉꯦꯕꯣ꯫ ꯍꯩ, ꯁꯥꯎꯁꯤꯟꯅꯔꯒ ꯀꯣꯟꯁꯤꯜꯂꯁꯤꯔꯕꯣ ꯈꯪꯗ꯭ꯔꯦꯗ꯫" ꯅꯅꯥꯎꯕ ꯋꯥꯈꯜ ꯑꯃꯗ ꯅꯣꯛꯐꯦꯠꯀ ꯇꯧꯖꯔꯛꯏ꯫